ꯅꯍꯥꯟ ꯀꯥꯡꯍꯧ ꯕꯣꯔꯥ ꯆꯥꯃꯤꯟꯅꯕꯗꯨ ꯑꯗꯨꯝ ꯅꯤꯡꯁꯤꯡꯗꯅ ꯂꯩꯔꯦ꯫ ꯑꯩꯅ ꯆꯤꯛꯈꯤꯕꯒꯤ ꯃꯣꯔꯣꯛ ꯑꯇꯦꯛꯄꯒꯤ ꯑꯔꯦꯝꯕꯗꯣ ꯅꯪꯅ ꯆꯤꯛꯈꯤꯕꯗꯨ ꯃꯤꯠꯇ ꯑꯗꯨꯝ ꯎꯗꯅ ꯂꯩꯔꯦ꯫ ꯏꯁ, ꯑꯣꯟꯊꯣꯛꯅ ꯇꯨꯀꯠꯆꯈ꯭ꯔꯦꯗ! ꯑꯩꯈꯣꯏ ꯑꯅꯤ ꯆꯍꯤ ꯈꯔ ꯈꯦꯠꯅꯩ ꯍꯥꯏꯗꯅ ꯏꯐꯝꯗꯒꯤ ꯂꯥꯞꯊꯣꯛꯄꯤꯅꯨꯀꯣ꯫ ꯅꯪꯅ ꯍꯥꯏꯕ ꯑꯩꯅ ꯌꯥꯗꯕ ꯌꯥꯎꯈ꯭ꯔꯕ꯭ꯔꯥ? ꯅꯪꯅ ꯅꯨꯡꯁꯤ ꯈꯨꯗꯣꯜ ꯄꯤꯌꯨ ꯍꯥꯏꯕꯗꯣ ꯑꯩ ꯔꯦꯗꯤꯗ ꯂꯩꯔꯕꯅꯤ꯫ ꯎ ꯃꯣꯔꯣꯛ ꯑꯀꯪꯕꯁꯨ ꯁꯥꯕꯅꯤ, ꯀꯥꯎꯕꯤꯒꯅꯨ꯫ ꯏꯁ, ꯑꯣꯟꯊꯣꯛꯅ ꯍꯪꯒꯣꯏꯔꯦꯗ! ꯁꯤꯔꯝꯗꯥꯏ ꯌꯧꯔꯕ ꯐꯥꯎꯕꯗ ꯃꯥꯅ ꯇꯧꯔꯤꯁꯤꯕꯨ ꯀꯔꯤꯅꯣꯕꯁꯦ? ꯀꯨ ꯃꯅꯨꯡꯗꯒꯤ ꯐꯖꯕꯤ ꯅꯨꯄꯤ ꯎꯕꯗ ꯃꯉꯛ ꯂꯤꯊꯣꯔꯛꯑꯦ ꯍꯥꯏꯗꯨꯅꯦꯕ ꯃꯥꯅ ꯇꯧꯔꯤꯁꯦ꯫ ꯅꯪꯕꯨ ꯅꯤꯡꯁꯤꯡꯗꯨꯅ ꯑꯗꯨꯝ ꯂꯩꯔꯦ꯫ ꯃꯃꯥ, ꯅꯪꯒꯤ ꯔꯣꯃꯥꯟꯁꯁꯤꯗꯤ ꯑꯔꯣꯏꯕꯤꯅꯤꯍꯦ꯫ ꯉꯥꯏꯍꯥꯛꯇꯪ ꯆꯠꯊꯣꯛꯎꯕꯁꯤꯗ ꯅꯆꯥꯅꯨꯄꯥꯒ ꯂꯩꯇ꯭ꯔꯣ? ꯏꯁ꯫ ꯑꯩꯈꯣꯏ ꯑꯅꯤ ꯆꯍꯤ ꯈꯔ ꯈꯦꯠꯅꯔꯕꯁꯨ ꯏꯐꯝꯗꯒꯤꯗꯤ ꯂꯥꯞꯊꯣꯛꯄꯤꯅꯨꯀꯣ꯫ ꯀꯩꯗꯧꯕꯩ ꯂꯥꯞꯊꯣꯛꯇꯣꯏꯅꯣ? ꯏꯆꯥ ꯅꯨꯄꯥ ꯑꯁꯨꯛ ꯆꯥꯎꯕ ꯂꯩꯔꯀꯥꯟꯁꯤꯗ꯫ ꯅꯪꯁꯤꯃ ꯅꯪ꯫ ꯅꯪꯅ ꯆꯥꯕ ꯃꯣꯔꯣꯛ ꯑꯇꯦꯛꯄꯒꯤ ꯇꯪꯈꯥꯏꯗꯣ ꯆꯥꯖꯅꯤꯡꯉꯤꯗꯀꯣ꯫ ꯑꯦ, ꯑꯗꯨꯗꯤ ꯆꯤꯊꯤꯒꯤ ꯃꯔꯣꯟꯅꯤꯅꯦ꯫ ꯍꯣ, ꯅꯠꯇ꯭ꯔꯗꯤ? ꯑꯦ, ꯅꯪꯗꯤ ꯀꯃꯥꯏꯅ? ꯍꯅꯨꯊꯪꯁꯤꯗꯕꯨ ꯑꯩꯅ ꯅꯉꯣꯟꯗ ꯔꯣꯃꯥꯟꯁ ꯇꯧꯈꯤꯗ꯭ꯔꯣ? ꯁꯦ, ꯆꯤꯊꯤ ꯂꯩꯔꯦ꯫ ꯍꯩꯃꯥ, ꯁꯤꯗꯤ ꯅꯪ ꯀꯃꯥꯏꯅ ꯊꯦꯡꯅꯔꯨꯔꯤꯕ? ꯆꯤꯊꯤꯅꯤꯅꯦ꯫ ꯈꯔ ꯍꯥꯎꯗꯣꯏ ꯃꯥꯜꯂꯦ, ꯑꯁꯤ ꯑꯣꯏꯅ ꯂꯩꯔꯁꯦ꯫ ꯁꯤꯒꯤ ꯑꯆꯧꯕꯁꯦ ꯀꯦꯖꯤꯗ ꯀꯌꯥ ꯄꯤꯒꯦ? ꯀꯦꯖꯤꯗ 300 ꯑꯣꯜꯂꯦ꯫ 300? ꯁꯤ ꯂꯧꯔꯁꯤꯔꯥ? ꯍꯣꯏ, ꯑꯁꯤꯅ ꯌꯥꯔꯅꯤ꯫ ꯑꯆꯧꯕꯁꯤꯃ ꯊꯥꯡꯒꯠꯄꯤꯔꯣꯅꯦ꯫ ꯑꯦ, ꯃꯄꯨꯡꯉꯥꯟꯕꯤ, ꯀꯔꯤ ꯂꯩꯔꯝꯃꯤꯅꯣ? ꯉꯥ ꯂꯩꯒꯦ ꯇꯧꯕꯅꯦ꯫ ꯍꯦ, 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 ꯉꯥꯒ ꯆꯥꯁꯜꯂꯨꯔꯅꯨꯅꯦ꯫ ꯑꯩꯅ ꯅꯁꯥ ꯁꯦꯝꯃꯨ ꯍꯥꯏꯗ꯭ꯔꯣ? ꯏꯟꯇꯔꯅꯦꯁꯅꯦꯜ ꯐꯤꯂꯝꯅꯦꯅ ꯍꯥꯏꯔꯒ꯫ ꯑꯩ ꯃꯤ ꯑꯃ ꯎꯅꯒꯗꯕ ꯂꯩ꯫ ꯉꯥꯏꯍꯥꯛ ꯆꯠꯃꯤꯟꯅꯔꯨꯁꯤ ꯂꯥꯛꯑꯣ꯫ ꯑꯣꯛꯇꯣꯄꯁꯀ ꯆꯥꯔꯨꯁꯤ ꯂꯥꯛꯑꯣꯅꯦ꯫ ꯀꯩꯅꯣ ꯁꯤꯅ ꯑꯃꯨꯛ ꯇꯧꯁꯤꯜꯂꯛꯏꯁꯤꯅ? ꯑꯩ ꯊꯥꯏꯂꯦꯟꯗꯒꯤꯅꯦ꯫ ꯑꯦ, ꯊꯥꯏꯂꯦꯟ? ꯃꯤꯡꯅ ꯇꯣꯝꯖꯤꯡ ꯈꯨꯃꯟ꯫ ꯊꯥꯏꯂꯦꯟꯗꯒꯤ ꯇꯣꯝꯖꯤꯡ ꯈꯨꯃꯟꯂꯕ? ꯑꯩ ꯅꯣꯡꯄꯣꯡꯉꯥꯟꯕꯤꯒꯅꯦ ꯃꯤ ꯑꯝꯇ ꯎꯅꯔꯨꯒꯦ꯫ ꯄ꯭ꯔꯣꯖꯦꯛ ꯑꯅꯧꯕ ꯑꯃ ꯄꯥꯏꯕꯒꯤꯅꯤ꯫ ꯅꯣꯡꯄꯣꯡꯉꯥꯟꯕꯤ, ꯆꯠꯁꯤ ꯂꯥꯛꯑꯣ꯫ ꯗꯥ, ꯑꯩ ꯆꯠꯂꯨꯔꯒꯦ, ꯆꯠꯇ꯭ꯔꯗꯤ ꯌꯥꯔꯔꯣꯏ꯫ ꯑꯗꯨ ꯁꯥꯎꯅꯨꯀꯣ, ꯗꯥ꯫ ꯆꯠꯂꯨꯈꯤꯒꯦꯀꯣ꯫ ꯀꯔꯤ? ꯊꯥꯏꯂꯦꯟꯗꯒꯤ ꯇꯣꯝꯖꯤꯟ ꯈꯨꯃꯜꯂꯕ? ꯃꯁꯛ ꯑꯁꯤ ꯊꯥꯏꯂꯦꯟꯗ ꯂꯩꯕ ꯃꯤ ꯃꯥꯟꯈꯤꯗ꯭ꯔꯦꯗ꯫ ꯂꯩꯀꯣꯠ ꯂꯩꯔꯥꯏꯗꯒ ꯂꯩꯕ ꯃꯤ ꯃꯥꯜꯂꯤꯗ꯫ ꯃꯃꯤꯡꯅ ꯇꯣꯝꯖꯤꯟ ꯈꯨꯃꯟ ꯒꯥꯏ꯫ ꯍꯩꯁ, ꯆꯪꯉꯛꯑꯦꯅꯦ꯫ ꯏꯁ, ꯃꯁꯤ ꯆꯪꯍꯧꯕꯅ ꯐꯗꯧ ꯃꯥꯜꯂꯤ꯫ ꯀꯩꯅꯣꯝꯇ ꯍꯪꯒꯦꯕ꯫ ꯏꯁ, ꯑꯣ, ꯉꯁꯤꯗꯤ ꯖꯦꯡ ꯂꯥꯎꯅ ꯈꯪꯅꯗꯣꯔꯦꯗꯣ꯫ ꯀꯩꯅꯣꯝꯇ ꯍꯪꯖꯒꯦ ꯍꯥꯏꯕꯅꯦ꯫ ꯃꯪꯗ ꯂꯥꯏꯔꯦꯜ ꯑꯃꯨꯕ ꯑꯃ ꯎꯔꯝꯃꯤ ꯈꯜꯂꯤꯅꯦ꯫ ꯑꯁ, ꯃꯅꯥ ꯄꯪꯕ ꯑꯣꯏꯔ ꯃꯥꯜꯂꯦꯗ꯫ ꯆꯪꯁꯟꯕꯅ ꯐꯗꯧ ꯃꯥꯜꯂꯦꯗ꯫ ꯑꯦ, ꯀꯅꯥꯔꯥ? ꯀꯔꯤ ꯍꯥꯏꯕ꯭ꯔꯥ? ꯒꯥꯔꯤ ꯃꯆꯥꯒꯤ ꯅꯨꯡꯁꯤꯠ ꯍꯥꯟꯕ ꯌꯥꯒꯗ꯭ꯔꯥ? ꯃꯆꯥꯗꯤ ꯌꯥꯗꯦꯗ꯫ ꯑꯆꯧ ꯑꯆꯧꯕꯗꯤ ꯍꯥꯟꯕ ꯌꯥꯕꯅꯦ꯫